Insung mite ho, idam jing unam, kei kadam jing e. Kuki Lengkol ninglia um kanam mipite ho, hianlang gamtep langa um ho hijongle, nalaijon pau Marvin in, nabonun kajana le kahin limna salam kahin bol uve, kahin bol e. Meitei ho hi asei leu, phatse le Meitei chanugi thouna, Meitei nupigi lamchat behebar atiuna ti ho chu tua hi hon hin sei diu hitan, hijeh chun nalaijon pau nangailut jal un achaina chan gei ve dingin kahin temin tun lenglut taute. Hai, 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 hai. Tabro. Pupi, pupi. 6:50 ꯃꯅꯨꯡꯗ ꯂꯩꯕꯤꯕ꯫ ꯌꯣꯛꯂꯤꯕ ꯍꯨꯏꯅꯥꯎ, ꯌꯣꯡꯅꯥꯎ ꯃꯌꯥꯝ ꯀꯝ ꯀꯝ ꯇꯧꯔꯤꯒꯦ? ꯍꯥ? ꯏꯕꯨꯙꯧ ꯄꯥꯈꯪ ꯂꯥꯏꯅꯤꯡꯊꯧ, ꯑꯩꯈꯣꯏ ꯌꯥꯝꯅ ꯋꯥꯔꯦ ꯈꯝꯕ꯫ ꯀꯩꯒꯤ ꯅꯪꯒꯤ ꯀꯨꯀꯤꯗ ꯆꯦꯜꯂꯨꯔꯦ? ꯏꯇꯥꯎ ꯃꯥꯔꯋꯤꯟ ꯀꯧꯕ꯭ꯔꯨ ꯎꯅꯤꯡꯉꯦ, ꯐꯣꯇꯣꯒ ꯅꯝꯃꯨꯒ ꯋꯥꯠꯁꯑꯦꯞꯇ ꯊꯥꯔꯝꯃꯨ꯫ ꯍꯥ꯫ ꯇꯦꯟꯇꯛꯅ ꯅꯣꯏ ꯃꯅꯤꯄꯨꯔ ꯃꯩꯇꯩ ꯆꯅꯨꯒꯤ ꯊꯧꯅꯥ, ꯍꯥ? ꯃꯩꯇꯩꯒꯤ ꯆꯅꯨꯒꯤ ꯊꯧꯅꯥ, ꯅꯣꯏꯒꯤ ꯚꯥꯏꯔꯦꯜ ꯚꯤꯗꯤꯑꯣꯕꯨꯗꯤ ꯎꯠꯆꯔꯔꯣꯏ꯫ ꯅꯣꯏꯗꯨ ꯃꯤ ꯅꯠꯇꯦ꯫ ꯍꯟꯗꯛ ꯃꯩꯇꯩ ꯅꯨꯄꯤ ꯆꯅꯨꯒꯤ ꯊꯧꯅꯥ, ꯑꯗꯨꯒ ꯃꯥꯂꯦꯝ ꯄ꯭ꯔꯤꯊꯤꯕꯤꯁꯤꯗ ꯃꯩꯇꯩ ꯆꯅꯨ, ꯃꯩꯇꯩ ꯅꯨꯄꯤꯒꯤ ꯂꯝꯆꯠ ꯍꯦꯟꯅ ꯐꯖꯕ ꯕꯦꯕꯥꯔ ꯂꯩꯇꯦ, ꯍꯥ? ꯍꯥꯏꯕꯗꯨ ꯍꯧꯖꯤꯛꯀꯥꯟꯁꯤ ꯀꯩ ꯀꯥꯟꯅ ꯊꯣꯛꯂꯛꯑꯦ꯫ ꯍꯟꯗꯛꯁꯤ ꯊꯣꯛꯂꯛꯁꯤꯗ ꯈꯔꯗꯤ ꯅꯍꯥꯟꯅ ꯑꯩꯅ ꯏꯀꯥꯏꯕ ꯈꯪꯗꯕ ꯍꯧꯗꯣꯡ ꯃꯥꯏꯊꯣꯡ ꯄꯥꯟꯕꯤ ꯀꯦꯠꯐꯤꯁ ꯍꯥꯏꯅ ꯑꯩꯅ ꯊꯣꯟꯕꯤꯕ ꯀꯥꯡꯂꯨꯞ ꯌꯨꯇꯨꯕꯔ ꯄꯦꯄꯥ ꯄꯦꯄꯥ ꯉꯥꯡꯕ ꯑꯍꯨꯝ ꯃꯔꯤ ꯂꯩꯕꯁꯤꯡꯁꯦ ꯊꯣꯛꯂꯛꯇꯦꯅꯦ꯫ ꯈ꯭ꯋꯥꯏꯗꯒꯤ ꯃꯔꯨ ꯑꯣꯏꯅ ꯎꯆꯦꯛ ꯃꯩꯗ ꯌꯥꯏꯔꯒ ꯑꯀꯪꯕꯤ ꯃꯥꯟꯕꯤ, ꯃꯁꯥꯁꯨ ꯏꯀꯪ ꯀꯪꯕ ꯊꯣꯏꯕꯅꯂꯤ ꯀꯣꯄꯜ ꯀꯥꯏꯅ, ꯃꯁꯤꯁꯨ ꯋꯥ ꯉꯥꯡꯂꯛꯇ꯭ꯔꯦ꯫ ꯈꯔꯗꯤ ꯏꯀꯥꯏꯕꯗꯤ ꯈꯔ ꯈꯔ ꯈꯪꯔꯕ꯭ꯔꯣ? ꯈꯪꯔꯕ ꯃꯥꯜꯂꯦꯅꯦ꯫ ꯑꯁ, ꯃꯩꯇꯩ ꯅꯨꯄꯤꯒꯤ ꯂꯤꯆꯠ, ꯑꯁ, ꯂꯝꯆꯠ ꯐꯖꯕꯕꯨꯗꯤ ꯐꯖꯔꯦ ꯍꯥ꯫ BSFꯀꯤ ꯑꯩꯈꯣꯏꯒꯤ ꯃꯩꯇꯩ ꯅꯨꯄꯥꯒꯤ ꯇꯤ ꯑꯩꯈꯣꯏ ꯄꯦꯟꯗ꯭ꯔꯦ ꯍꯥ꯫ ꯑꯗꯨꯅ BSF ꯍꯣꯏꯒꯤ ꯇꯧꯅꯔꯒꯦ ꯀꯥꯏꯅ꯫ ꯑꯗꯨꯁꯨ ꯃꯥꯅ ꯃꯁꯥꯅ ꯌꯥꯅ ꯌꯥꯅ ꯇꯧꯍꯜꯂꯨꯔꯒ ꯑꯔꯦꯝꯗ ꯃꯤꯅ ꯐꯥꯗꯣꯛꯄ ꯀꯥꯟꯗ ꯅꯝꯐꯨꯗ ꯇꯧꯋꯦ ꯀꯥꯏꯅ꯫ ꯑꯗꯨꯒ ꯎꯠꯆꯔꯒ ꯑꯉꯥꯎꯕ ꯐꯨꯜ ꯀ꯭ꯔꯦꯛ ꯈꯔꯅ ꯈꯨꯠꯒ ꯊꯥꯏꯌꯦ, ꯑꯗꯨꯒ ꯇꯧꯏ꯫ ꯐꯖꯔꯦ꯫ ꯍꯥ? ꯑꯗ ꯅꯣꯏꯒꯤ ꯅꯨꯄꯤꯒꯤ ꯂꯝꯆꯠ ꯐꯖꯔꯦꯅ ꯍꯥ? ꯊꯥꯕꯜꯒ ꯆꯣꯡꯉꯦ, ꯙꯨꯡꯒꯥꯡꯒ ꯙꯨꯡꯒꯥꯡ ꯍꯜꯂꯛꯄ ꯃꯇꯝꯗꯗꯤ ꯃꯥꯒꯤ ꯃꯈꯥꯒꯤ ꯄꯦꯟꯇꯤ, ꯏꯟꯅꯔ ꯇꯣꯉꯥꯟꯗ ꯂꯩ ꯍꯥ? ꯃꯊꯛꯀꯤ ꯇꯣꯉꯥꯟꯗ ꯂꯩ꯫ ꯑꯗꯨꯔꯣ ꯅꯣꯏꯒꯤ ꯅꯨꯄꯤꯒꯤ ꯃꯩꯇꯩ ꯆꯅꯨꯒꯤ ꯊꯧꯅꯥꯗꯣ? ꯃꯩꯇꯩꯒꯤ ꯆꯅꯨꯒꯤ ꯊꯧꯅꯥ ꯍꯥꯏꯅ ꯅꯣꯏꯅ ꯍꯥꯏꯔꯝꯗꯨ ꯑꯩꯅ ꯈꯟ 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 ꯈꯜꯂꯝꯂꯒ ꯍꯧꯖꯤꯛꯇꯤ ꯈꯪꯂꯝꯈ꯭ꯔꯦꯅꯦ꯫ ꯇꯣꯉꯥꯟ ꯇꯣꯉꯥꯟꯂꯦ ꯅꯣꯏꯒꯤ꯫ ꯑꯗꯨꯅꯤ ꯊꯧꯅꯥꯗꯣ ꯈꯟ ꯈꯜꯂꯒ ꯁꯤ ꯑꯣꯏꯔꯝꯃꯤꯅꯦ ꯍꯥ꯫ ꯅꯣꯏꯒꯤ ꯊꯧꯅꯥꯗꯨꯗꯤ ꯃꯋꯥ ꯂꯩ ꯂꯩꯅ ꯍꯥ, ꯑꯇꯩꯗ ꯃꯊꯨꯝ ꯅꯥꯟꯕ ꯉꯁꯤꯔꯥ ꯉꯔꯥꯡꯒꯤꯔꯥ ꯑꯌꯨꯛꯇꯁꯨ ꯊꯨꯔꯦꯁꯀꯤ ꯅꯨꯄꯤꯗꯣ ꯃꯥꯒꯤ ꯊꯨꯔꯥꯏꯁꯤꯗ ꯄꯦꯟꯗꯕꯒꯤ ꯑꯃꯗ ꯇꯧꯔꯒ ꯐꯖꯅ ꯁꯦꯠꯊꯠꯄ ꯃꯥꯜꯂꯦ꯫ ꯌꯥꯝ ꯅꯨꯡꯉꯥꯏꯇꯦꯕꯣ꯫ ꯑꯗꯨꯅꯦꯅ, ꯑꯗꯨ ꯑꯣꯏꯔꯝꯅꯤꯅ ꯅꯣꯏꯒꯤ ꯊꯧꯅꯥꯗꯣꯀꯣ꯫ ꯐꯖꯔꯦ꯫ ꯑꯗꯣ ꯃꯤꯒꯤ ꯏꯃꯨꯡꯒꯤ ꯊꯧ ꯂꯩꯇꯅ ꯊꯧ ꯊꯤꯕ, ꯃꯤꯒꯤ ꯄ꯭ꯔꯥꯏꯚꯦꯁꯤꯅ ꯃꯥ ꯄꯥꯔꯁꯣꯅꯦꯜ ꯂꯥꯏꯐꯇ ꯃꯊꯧꯁꯨ ꯁꯤꯀꯤꯁꯨ ꯂꯩꯇꯅ ꯚꯤꯗꯤꯑꯣꯒ ꯍꯨꯔꯥꯜꯂꯒ ꯃꯁꯥꯅ ꯀꯟꯇꯦꯟꯒ ꯍꯥꯞꯆꯤꯟꯗꯗꯅ ꯚ꯭ꯌꯨꯁ ꯇꯥꯟꯕ ꯂꯩꯕ ꯂꯩꯔꯅꯦ꯫ ꯑꯗꯨ ꯀꯥꯡꯕꯨ ꯑꯩꯅ ꯍꯥꯏꯕꯗꯨ ꯀꯦꯠ ꯐꯦꯁ ꯊꯣꯏꯕ ꯅꯂꯤ ꯒꯣꯄꯥꯜ, ꯃꯌꯥ ꯃꯁꯛ ꯏꯀꯪ ꯀꯪꯒ ꯎꯆꯦꯛ ꯃꯩꯗ ꯌꯥꯏꯕ ꯃꯥꯟꯕꯤꯗꯣ꯫ ꯐꯖꯔꯦ꯫ ꯅꯣꯏꯒꯤ ꯃꯩꯇꯩ ꯅꯨꯄꯤꯒꯤ ꯕꯦꯕꯥꯔꯒ ꯅꯣꯏꯒꯤ ꯃꯩꯇꯩ ꯅꯨꯄꯤ ꯂꯝꯆꯠꯀ ꯊꯧꯅꯥꯗꯤ ꯑꯁ ꯑꯗꯨꯛ ꯃꯇꯤꯛ ꯅꯔꯤꯟꯗꯤ ꯂꯩꯌꯦꯅ ꯍꯥ꯫ ꯑꯩꯁ ꯅꯨꯄꯤꯒꯤ ꯑꯩꯅ ꯇꯤꯗ ꯆꯣꯞꯄ, ꯅꯨꯄꯥꯒꯤ ꯑꯩꯅ ꯊꯨꯗ ꯆꯣꯞꯄ꯫ ꯑꯗꯨꯅꯤꯅꯦ ꯃꯩꯇꯩ ꯅꯨꯄꯤꯒꯤ ꯂꯝꯆꯠꯀꯤ ꯊꯧꯅꯥꯗꯣ꯫ ꯐꯨꯏ, ꯐꯨꯏ꯫ ꯊꯤꯀꯣꯠꯁꯦ ꯑꯣꯂꯈꯤ ꯉꯥꯛꯇ, ꯑꯣꯛꯇꯕꯤ ꯑꯣꯛꯇꯕ, ꯀꯁꯨꯕꯤ ꯀꯁꯨꯕ ꯃꯆꯥ ꯉꯥꯛꯇꯅꯤꯅ ꯍꯥ꯫ ꯅꯣꯏꯒꯤ ꯃꯅꯤꯄꯨꯔ ꯅꯔꯝꯗꯝꯗꯨ ꯐꯣꯟꯒꯤ ꯏꯟꯖꯣꯏꯃꯦꯟꯇ ꯑꯣꯏꯔꯅꯦ꯫ ꯅꯣꯏꯒꯤ ꯊꯥꯕꯜ ꯆꯣꯡꯕ ꯖꯒꯥꯗꯨꯗꯁꯨ, ꯅꯣꯏ ꯃꯩꯇꯩ ꯃꯔꯛꯇꯁꯨ ꯑꯐ꯭ꯔꯤꯀꯥꯗ ꯂꯩꯕ ꯍꯖꯥꯗꯦ ꯇ꯭ꯔꯥꯏꯕꯇꯨ ꯎꯕ꯭ꯔꯣ? ꯀꯣꯀꯩ ꯑꯃ ꯃꯃꯤꯡ ꯏꯕ, ꯃꯣꯏꯒꯤ ꯃꯤꯡ ꯏꯕ ꯌꯥꯗꯦꯕ, ꯂꯣꯟꯗ ꯑꯃ ꯂꯣꯟꯕ ꯀꯥꯡꯕꯨ, ꯍꯖꯥꯗꯦ ꯇ꯭ꯔꯥꯏꯕꯇꯨ ꯁꯥꯁꯨ ꯍꯤꯡ ꯆꯥꯕ ꯀꯥꯡꯕꯨ, ꯑꯗꯨꯒꯨꯝꯕ ꯃꯤꯁꯨ ꯊꯥꯕꯜ ꯆꯣꯡꯕꯗ ꯅꯣꯏ ꯃꯩꯇꯩ ꯃꯔꯛꯇ ꯌꯥꯎꯔꯝꯃꯤꯅꯦ꯫ ꯕꯣꯔꯥꯒ ꯐꯨꯔꯤꯠꯀ ꯍꯥꯞꯇꯗꯨꯅ, ꯍꯥ? ꯅꯣꯏ ꯃꯩꯇꯩ ꯃꯆꯥꯁꯤꯡꯗꯨꯗꯤ ꯅꯣꯏ 650 ꯃꯅꯨꯡꯗꯗꯤ ꯑꯁ ꯒꯨꯟꯗꯥ ꯖꯥꯠ ꯖꯥꯠꯇꯤ ꯂꯩꯌꯦꯍꯦ꯫ ꯑꯗꯨꯗꯤ 650 ꯃꯅꯨꯡꯗꯤ ꯍꯦꯟꯗꯣꯛꯄ ꯉꯝꯗꯦꯕ, ꯍꯥ? ꯍꯧꯖꯤꯛꯁꯨ ꯀꯩ ꯇꯧꯔꯦ? ꯑꯍꯟ ꯑꯃꯅ ꯖꯣꯏꯀꯨꯃꯥꯔꯅ ꯃꯅꯨꯡꯒꯤ ꯅꯣꯏꯅ ꯁꯦꯝ ꯁꯥꯅꯔꯝꯕ ꯀꯨꯀꯤꯗ ꯂꯥꯟꯗꯥꯗꯅꯤꯡꯉꯥꯏ, ꯀꯨꯀꯤ ꯃꯄꯨꯡ ꯐꯥꯅ ꯍꯥꯠꯅꯅꯤꯡꯉꯥꯏ ꯄ꯭ꯂꯥꯟ ꯇꯧꯅꯕ ꯁꯦꯝ ꯁꯥꯕ ꯀꯩꯀꯥ ꯂꯣꯏꯅ ꯍꯧꯖꯤꯛꯇꯤ ꯀꯝ ꯇꯧꯔꯦ? ꯃꯥꯅ ꯐꯣꯡꯗꯣꯛꯈ꯭ꯔꯦ꯫ ꯑꯗꯨꯗꯁꯨ ꯅꯣꯏꯅ ꯁꯥꯎꯋꯦ꯫ ꯀꯩꯒꯤꯅꯣ? ꯄꯥꯕꯨꯡ ꯖꯣꯏꯀꯨꯃꯥꯔ, ꯍꯥꯏꯌꯨ, ꯑꯆꯨꯝꯕ ꯍꯥꯏꯕꯗꯨꯗꯤ ꯀꯅꯥ ꯑꯃꯠꯇꯁꯨ ꯀꯤꯒꯅꯨ꯫ ꯏꯁꯣꯔꯅ ꯅꯪ ꯆꯥꯟꯕꯤꯒꯅꯤ, ꯄ꯭ꯔꯊꯅꯥ ꯇꯧꯕꯤꯒꯅꯤ꯫ ꯀꯩꯒꯨꯝꯕ ꯊ꯭ꯔꯤꯇꯟ ꯇꯧꯔꯗꯤ ꯀꯨꯀꯤꯂꯦꯟꯗ ꯍꯦꯛꯇ ꯅꯁꯨ ꯅꯨꯄꯥ ꯑꯩꯅ, ꯃꯥꯔꯋꯤꯟꯅ, ꯑꯩꯅ ꯁꯦꯐ ꯄ꯭ꯂꯦꯁꯇ ꯊꯝꯒꯅꯤ꯫ ꯑꯗꯩꯗꯤ ꯀꯨꯀꯤꯂꯦꯟꯃꯛꯇꯒꯤ ꯅꯪ ꯇꯜꯂꯦ ꯍꯥꯏꯔꯁꯨ ꯖꯤꯄꯦ ꯅꯝꯕꯔ ꯍꯥꯏꯔꯣ, ꯑꯩ ꯁꯠ ꯀꯥꯞꯄꯤꯒꯅꯤ꯫ ꯀꯩꯅꯣ ꯗꯦꯜꯍꯤ ꯑꯃ ꯖꯒꯥꯗ ꯂꯣꯠꯍꯧꯔꯣ ꯀꯣ꯫ ꯑꯗꯨꯅ ꯅꯣꯏꯒꯤ ꯊꯧꯅꯥ ꯂꯤꯡꯖꯦꯜ ꯑꯗꯨ ꯑꯗꯥꯗꯤ ꯈꯪꯈ꯭ꯔꯦ ꯍꯥ꯫ ꯊꯥꯕꯜ ꯆꯣꯡꯒꯅꯤ, ꯀꯥꯔ ꯃꯅꯨꯡꯗ ꯅꯨꯡꯗꯥꯡꯗ ꯇꯧꯒꯅꯤ꯫ ꯐꯨꯏ! ꯑꯁꯤꯋꯥꯏꯁꯤꯗ ꯂꯣꯏꯁꯤꯜꯂꯒꯦ, ꯀꯨꯀꯤꯂꯦꯟꯗ ꯌꯥꯏꯐꯔꯒꯦ꯫ ꯏꯆꯟꯒꯤ ꯏꯟꯚꯥꯏꯠ ꯄꯤꯍꯣ꯫ ꯂꯥꯏꯖꯝ ꯄꯥꯋꯟꯒꯤ ꯄꯥꯊꯨ ꯀꯟꯁꯦꯌꯤꯟ꯫ ꯕꯣꯜ ꯅꯤꯡꯉꯥ ꯀꯤꯂꯣꯝ, ꯕꯣꯜ ꯂꯨꯂꯥ ꯍꯣ ꯖꯧꯁꯤ ꯂꯥꯏꯖꯝ ꯄꯥꯉꯥꯏ ꯂꯨꯠꯅ ꯖꯥꯂꯤꯟ꯫ Like, subscribe, share, comment na sei thei thei sei win lang. Ha bol in nei bol pi win lang. Chichun ei ngailut nei vetsah nau nei kithopi nau a pi pen a kin kipana sangtah a ka la ahin. Hijeh chun mabana i kimu kit theina ding uvin, taona in kigeldoh ting utin, ka nam mipite ho. Kolning li a Kukiland sunga um cheng lai jon hen lang gamtep a hoi jongle, kahin ngailu in kahin lungset jing uve.